ꯑꯩꯈꯣꯏꯒꯤ ꯃꯌꯥꯝꯒꯤ ꯃꯃꯥꯡꯗ ꯑꯩꯅ ꯎꯠꯆꯔꯤꯁꯦ ꯀꯁꯇꯃꯥꯏꯁ ꯕ꯭ꯔꯦꯁꯂꯦꯠꯀꯣ꯫ ꯀꯁꯇꯃꯥꯏꯁ ꯍꯥꯏꯅ ꯍꯥꯏꯔꯒꯗꯤ ꯅꯨꯡ ꯑꯄꯥꯝꯕ ꯅꯠꯇ꯭ꯔꯒ ꯍꯥꯏꯗꯤ ꯑꯩꯉꯣꯟꯗ ꯀꯥꯟꯅꯒꯗꯕ ꯅꯨꯡꯗꯣ ꯑꯗꯨꯃꯥꯏꯅ ꯍꯥꯞꯄꯒ ꯁꯦꯝꯕꯅꯤꯀꯣ꯫ ꯑꯗꯣ ꯁꯤ ꯑꯍꯥꯟꯕ ꯑꯩꯅ ꯄꯥꯏꯈꯠꯂꯤꯁꯦ ꯍꯥꯏꯗꯤ ꯁ꯭ꯇꯨꯗꯦꯟꯠꯀꯤ ꯀꯁꯇꯃꯥꯏꯁ ꯍꯥꯏꯇꯥꯔꯦꯀꯣ, ꯑꯉꯥꯡꯒꯤ ꯂꯥꯏꯔꯤꯛ ꯂꯥꯏꯁꯨꯒꯤ ꯑꯣꯏꯅꯅꯦ ꯁꯤꯁꯦꯀꯣ꯫ ꯁꯤꯗ ꯍꯥꯞꯄꯤꯕ ꯁ꯭ꯇꯣꯟꯁꯤꯡꯁꯦ ꯑꯩꯈꯣꯏꯒꯤ amethyst, fluorite, citrine, black tourmaline, clear quartz, lapis, ꯑꯗꯒꯤ ꯒ꯭ꯔꯤꯟ ꯑꯦꯚꯦꯟꯆꯨꯔꯤꯟ ꯉꯥꯛꯇꯅꯤꯀꯣ ꯁꯤꯗ ꯍꯥꯞꯄꯤꯁꯦꯀꯣ꯫ ꯑꯗꯣ ꯁꯤ ꯄꯣꯠꯁꯦ ꯑꯗꯨꯝ ꯌꯦꯡꯕ ꯑꯗꯨꯝ ꯈꯪꯕꯤꯔꯝꯒꯅꯤꯀꯣ, ꯍꯥꯏꯗꯤ ꯄ꯭ꯂꯥꯁꯇꯤꯛꯁꯨ ꯃꯥꯜꯂꯝꯃꯣꯏ ꯁꯤꯁꯦꯀꯣ, ꯍꯥꯏꯗꯤ ꯔꯤꯌꯦꯜ ꯈ꯭ꯔꯤꯁꯇꯦꯜꯅꯤꯀꯣ꯫ ꯁꯤ ꯑꯍꯥꯟꯕꯒꯤ ꯑꯩꯈꯣꯏꯒꯤ ꯀꯩꯅꯣꯁꯦꯀꯣ, ꯁꯤꯒꯤ ꯁ꯭ꯇꯨꯗꯦꯟꯠꯀꯤ ꯀꯁꯇꯃꯥꯏꯁꯁꯦ꯫ ꯑꯗꯨꯒ ꯃꯊꯪꯒꯤꯁꯤꯅꯀꯣ, ꯁꯨꯝ ꯊꯕꯛ ꯏꯪꯈꯥꯡ ꯑꯣꯏꯔꯣ, ꯕꯤꯖꯤꯅꯦꯁꯀꯨꯝꯕ ꯇꯧꯕꯅ ꯁꯤꯖꯤꯟꯅꯕ ꯌꯥꯏꯀꯣ꯫ ꯍꯥꯏꯗꯤ ꯁꯤꯗ ꯑꯩꯅ ꯍꯥꯞꯄꯤꯁꯦ, ꯁꯤꯗꯁꯨ ꯁꯤꯇ꯭ꯔꯤꯟ ꯍꯥꯞꯄꯦꯀꯣ, ꯁꯤꯇ꯭ꯔꯤꯟ ꯍꯥꯞꯄꯦ, ꯕ꯭ꯂꯦꯛ ꯇꯔꯃꯂꯤꯟ ꯍꯥꯞꯄꯦ, ꯇꯥꯏꯒꯔ ꯑꯥꯏ ꯍꯥꯞꯄꯦ, ꯑꯗꯒꯤ ꯀꯩꯅꯣ ꯍꯥꯞꯄꯦꯀꯣ, ꯑꯩꯈꯣꯏꯒꯤ ꯀꯩꯅꯣ, ꯄꯥꯏꯔꯥꯏꯠ ꯍꯥꯞꯄꯦꯀꯣ꯫ ꯄꯥꯏꯔꯥꯏꯠ ꯍꯥꯏꯅ ꯍꯥꯏꯔꯒꯗꯤ ꯑꯩꯈꯣꯏꯅ ꯉꯔꯥꯡꯁꯨ ꯑꯩꯅ ꯍꯥꯏꯐꯦꯠꯇꯪ ꯁꯤꯌꯔ ꯇꯧꯔꯦꯀꯣ, ꯁꯦꯜ ꯑꯍꯤꯡꯕ ꯀꯥꯏꯅ ꯐꯨꯜ ꯒꯣꯜꯁꯦꯀꯣ꯫ ꯕ꯭ꯔꯦꯁꯂꯦꯠꯀꯤ ꯐꯣꯝꯗꯁꯨ ꯑꯩꯈꯣꯏꯅ ꯄꯥꯏꯔꯥꯏꯠ ꯁꯤꯖꯤꯟꯅꯕ ꯌꯥꯏꯀꯣ꯫ ꯑꯗꯣ ꯁꯤꯗ ꯍꯥꯞꯄꯤꯕ ꯃꯃꯤꯡꯁꯦ ꯒ꯭ꯔꯣꯊ, ꯃꯅꯤ, ꯂꯛ, ꯑꯗꯒꯤ ꯃꯤꯅ ꯌꯦꯡꯁꯤꯟꯗꯅꯕ ꯑꯗꯨꯝꯕ ꯃꯌꯥꯝꯗꯨꯅꯤꯀꯣ꯫ ꯗꯥꯎꯒ ꯁꯤꯇ꯭ꯔꯤꯟ, ꯃꯦꯟ ꯑꯣꯏꯅ ꯁꯤꯇ꯭ꯔꯤꯟꯒꯤꯗꯤ ꯗꯥꯎꯅꯤꯀꯣ꯫ ꯑꯗꯨꯒ ꯁꯤꯒꯤꯁꯤꯅ ꯑꯃꯨꯛꯀꯣ, ꯍꯥꯏꯗꯤ ꯑꯩꯈꯣꯏꯅ ꯁꯨꯝ ꯇꯨꯝꯕ ꯌꯥꯗꯦ ꯈꯣꯠꯇꯦꯅ ꯈꯜꯂꯁꯦ, ꯅꯠꯇ꯭ꯔꯒ ꯏꯃꯣꯁꯅꯦꯜꯂꯤ ꯌꯥꯝ ꯗꯥꯎꯟ ꯑꯣꯏꯕꯀꯣ, ꯋꯥꯈꯜ ꯅꯨꯡꯉꯥꯏꯇꯕ ꯈꯣꯠꯇꯕ ꯑꯗꯨꯝꯕ ꯑꯣꯏꯔꯒꯗꯤ ꯁꯤ ꯁꯤꯖꯤꯟꯅꯕ ꯌꯥꯏꯀꯣ꯫ ꯔꯤꯂꯦꯁꯟꯁꯤꯞꯀꯤ ꯑꯣꯏꯅꯁꯨ ꯌꯥꯏꯀꯣ꯫ ꯔꯤꯂꯦꯁꯟꯁꯤꯞ ꯐꯠꯇꯦ ꯈꯣꯠꯇꯦ ꯍꯥꯏꯔꯒꯁꯨ ꯁꯤꯗ ꯍꯥꯞꯄꯤꯁꯦ ꯈꯤꯇꯪ ꯄꯤꯡꯀꯤꯁ ꯆꯪꯕꯁꯤꯅ ꯔꯣꯁ ꯀ꯭ꯋꯥꯔꯠꯁ ꯂꯩꯔꯦ, ꯃꯨꯟ ꯁ꯭ꯇꯣꯟ ꯂꯩꯔꯦ, ꯑꯦꯃꯦꯊꯤꯁ ꯂꯩꯔꯦꯀꯣ꯫ ꯔꯣꯁ ꯀ꯭ꯋꯥꯔꯠꯁꯁꯦ ꯔꯤꯂꯦꯁꯟꯁꯤꯞ ꯐꯍꯟꯕ ꯈꯛꯇꯪ ꯅꯠꯇꯅ ꯑꯩꯈꯣꯏꯒꯤꯀꯣ, ꯁ꯭ꯀꯤꯟꯒꯨꯝꯕꯒꯤ ꯄ꯭ꯔꯣꯕ꯭ꯂꯦꯝꯒꯨꯝꯕ ꯂꯩꯕꯗ ꯑꯗꯨꯝ ꯈꯔ ꯑꯗꯨꯝ ꯁꯤꯖꯤꯟꯅꯕ ꯌꯥꯏꯀꯣ꯫ ꯃꯨꯟ ꯁ꯭ꯇꯣꯟ ꯍꯥꯏꯔꯒ ꯏꯃꯣꯁꯟꯁ ꯀꯟꯇ꯭ꯔꯣꯜ ꯇꯧꯕ ꯈꯣꯠꯄꯀꯣ, ꯈꯤꯇꯪ ꯁꯥꯎꯒꯟꯕ ꯈꯣꯠꯀꯟꯕ ꯑꯣꯏꯔꯒꯁꯨ ꯑꯗꯨꯝꯕ ꯁꯤꯖꯤꯟꯅꯩ꯫ ꯑꯦꯃꯦꯊꯤꯁꯁꯦ ꯑꯃꯨꯛ ꯍꯦꯜꯊꯀꯤꯁꯨ ꯐꯩ, ꯑꯗꯨꯒ ꯇꯨꯝꯕ ꯌꯥꯗꯕ ꯈꯣꯠꯇꯕ ꯑꯗꯨꯝꯕꯒꯤꯁꯨ ꯑꯃꯨꯛ ꯂꯩꯔꯦꯅꯀꯣ, ꯀꯣꯟꯁꯦꯟꯇ꯭ꯔꯦꯠ ꯇꯧꯕ ꯍꯥꯏꯇꯥꯔꯦ ꯊꯕꯛ ꯑꯃ ꯇꯧꯕ ꯃꯇꯝꯗ꯫ ꯁꯤꯁꯤꯅ ꯑꯩꯈꯣꯏꯅ ꯔꯤꯂꯦꯁꯟꯁꯤꯞ ꯀꯁꯇꯃꯥꯏꯁ ꯍꯥꯏꯅꯕꯨꯗꯤ ꯍꯥꯏꯀꯣ, ꯑꯗꯨ ꯑꯗꯨꯝ ꯑꯩꯈꯣꯏ ꯁꯤꯖꯤꯟꯅꯕ ꯌꯥꯏꯀꯣ ꯑꯗꯨꯝ ꯁꯤꯒꯤ ꯄꯣꯠꯁꯤꯃꯁꯨ꯫ ꯃꯊꯪꯒꯤ ꯀꯁꯇꯃꯥꯏꯖꯦꯁꯟꯁꯤꯅ ꯑꯩꯅ ꯍꯥꯞꯄꯤꯁꯦ ꯑꯦꯀ꯭ꯋꯥꯃꯦꯔꯥꯏꯟ ꯍꯥꯞꯄꯦ, ꯐꯤꯔꯣꯖꯥ ꯍꯥꯞꯄꯦ, ꯁꯤꯇ꯭ꯔꯤꯟ ꯍꯥꯞꯄꯦ, ꯑꯗꯒꯤ ꯀꯩꯅꯣ ꯍꯥꯞꯄꯦꯀꯣ, ꯄꯥꯏꯔꯥꯏꯠ ꯍꯥꯞꯄꯦ, ꯇꯥꯏꯒꯔ ꯑꯥꯏ ꯍꯥꯞꯄꯦ, ꯒ꯭ꯔꯤꯟ ꯑꯦꯚꯦꯟꯆꯨꯔꯤꯟꯀꯣ꯫ ꯁꯤꯁꯤꯅ ꯃꯦꯟ ꯑꯣꯏꯅ ꯀꯔꯤꯌꯔ ꯑꯦꯟ ꯂꯛꯀꯤ ꯑꯣꯏꯅ ꯁꯦꯝꯍꯟꯕꯅꯤꯀꯣ, ꯍꯥꯏꯗꯤ ꯊꯕꯛ ꯏꯪꯈꯥꯡ ꯁꯨꯝ ꯌꯦꯡꯕ ꯑꯣꯏꯔꯣ ꯅꯠꯇ꯭ꯔꯒ ꯕꯤꯖꯤꯅꯦꯁ ꯇꯧꯕꯉꯩꯁꯨ ꯑꯗꯨꯝ ꯁꯤ ꯁꯤꯖꯤꯟꯅꯕ ꯌꯥꯏꯀꯣ꯫ ꯑꯗꯣ ꯉꯁꯥꯏꯒꯤ ꯅꯨꯡꯁꯤꯡꯁꯤꯒꯤ ꯕꯦꯅꯤꯐꯤꯠ ꯃꯃꯤꯡꯗꯤ ꯂꯣꯏꯅ ꯍꯥꯏꯗꯣꯛꯑꯦꯀꯣ, ꯑꯩ ꯀꯩꯝꯇ ꯂꯣꯠꯇꯦꯀꯣ ꯃꯌꯥꯝꯗ꯫ ꯃꯃꯤꯡꯁꯦ ꯁꯤꯅ ꯁꯤꯅꯤ, ꯁꯤꯅ ꯁꯤꯅꯤ, ꯁꯤꯇ꯭ꯔꯤꯟ ꯂꯩꯔꯦ, ꯄꯥꯏꯔꯥꯏꯠ, ꯇꯔꯀꯣꯏꯁ, ꯑꯗꯒꯤ ꯀꯩꯅꯣ, ꯑꯦꯀ꯭ꯋꯥꯃꯦꯔꯥꯏꯟ, ꯑꯦꯃꯦꯊꯤꯁ, ꯑꯗꯒꯤ ꯒ꯭ꯔꯤꯟ ꯑꯦꯚꯦꯟꯆꯨꯔꯤꯟ, ꯇꯥꯏꯒꯔ ꯑꯥꯏꯀꯣ, ꯁꯤꯒꯨꯝꯕ ꯃꯌꯥꯝꯁꯦ ꯁꯤꯖꯤꯟꯅꯕꯤꯕ ꯌꯥꯏꯀꯣ꯫ ꯍꯥꯏꯗꯤ ꯀꯔꯤꯌꯔ ꯌꯦꯡꯉꯤꯕ ꯑꯉꯥꯡꯉꯩ ꯑꯣꯏꯔꯣ, ꯑꯣꯜꯔꯦꯗꯤ ꯕꯤꯖꯤꯅꯦꯁꯀꯨꯝꯕ ꯇꯧꯕ ꯂꯩꯔꯒꯁꯨ ꯃꯣꯏꯗ ꯁꯤꯖꯤꯟꯅꯕ ꯌꯥꯏꯀꯣ꯫ ꯁꯤꯁꯤꯅ ꯑꯩꯅ ꯑꯩꯈꯣꯏꯒꯤ ꯁꯂꯥꯏ ꯇꯔꯦꯠꯀꯤ ꯑꯗꯨꯝꯕꯩ ꯃꯑꯣꯡꯗ ꯁꯦꯝꯈꯤꯕꯅꯦꯀꯣ꯫ ꯍꯥꯏꯗꯤ ꯄꯔꯇꯤꯀꯨꯂꯔ ꯑꯣꯏꯅ ꯁꯤꯃ ꯀꯩꯅꯣꯒꯤ ꯑꯣꯏꯅ ꯍꯥꯏꯕꯗꯤ ꯂꯩꯇ꯭ꯔꯦꯀꯣ, ꯑꯦꯛꯖꯥꯝꯒꯤꯅꯦ ꯅꯠꯇ꯭ꯔꯒ ꯍꯥꯏꯗꯤ ꯕꯤꯖꯤꯅꯦꯁꯀꯤꯅꯦ ꯀꯩꯒꯤꯅꯦ ꯍꯥꯏꯕꯗꯤ ꯀꯩꯝꯇ ꯑꯗꯨꯃꯥꯏꯅꯗꯤ ꯍꯥꯏꯔꯣꯏ꯫ ꯑꯗꯣ ꯀꯥꯟꯅꯒꯗꯕ ꯃꯌꯥꯝꯁꯦ ꯅꯨꯡꯒꯤ ꯍꯥꯏꯇꯥꯔꯦꯀꯣ, ꯍꯦꯜꯊꯀꯤ ꯑꯣꯏꯅ ꯌꯥꯝ ꯐꯔꯦꯀꯣ, ꯍꯦꯜꯊ, ꯗꯥꯎ, ꯖꯣꯕ, ꯁꯤꯁꯦ ꯑꯗꯨꯝ ꯑꯗꯨꯝꯕꯗ ꯁꯤꯖꯤꯟꯅꯕ ꯌꯥꯕ ꯉꯥꯛꯇꯅꯦꯀꯣ꯫ ꯑꯩꯈꯣꯏꯅ ꯐꯤꯔꯣꯖꯥꯁꯦ ꯃꯤꯅ ꯌꯦꯡꯁꯤꯟꯕ ꯈꯣꯠꯄ ꯑꯣꯏꯔꯣ, ꯊꯕꯛ ꯏꯪꯈꯥꯡꯗ ꯌꯥꯝꯅ ꯒ꯭ꯔꯣꯠꯀꯨꯝꯕ ꯂꯩꯍꯟꯕ ꯈꯣꯠꯍꯟꯕ ꯑꯗꯨꯝꯕ ꯑꯣꯏ꯫ ꯕ꯭ꯂꯦꯛꯁꯤꯁꯨ ꯃꯤꯅ ꯌꯦꯡꯁꯤꯟꯕ ꯐꯩꯀꯣ꯫ ꯃꯨꯟ ꯁ꯭ꯇꯣꯟ ꯀꯥꯏꯅ ꯍꯥꯏꯔꯁꯤꯅ ꯑꯉꯧꯕ ꯃꯆꯨ ꯑꯃꯁꯤꯗ ꯌꯥꯎꯔꯤꯁꯦꯀꯣ꯫ ꯑꯉꯧꯕ ꯃꯆꯨꯁꯦ ꯁꯨꯝ ꯑꯩꯈꯣꯏꯅ ꯃꯨꯟ ꯁ꯭ꯇꯣꯟꯁꯦ ꯏꯃꯣꯁꯟꯁ ꯀꯟꯇ꯭ꯔꯣꯜ ꯇꯧꯕ, ꯔꯦꯗꯁꯦ ꯍꯦꯜꯊꯀꯤꯅꯦ, ꯑꯦꯃꯦꯊꯤꯁꯁꯨ ꯍꯦꯜꯊꯀꯤꯅꯦ, ꯁꯤꯇ꯭ꯔꯤꯟꯁꯨ ꯗꯥꯎꯒꯤꯅꯦꯀꯣ꯫ ꯑꯗꯨꯝ ꯁꯨꯃꯥꯏꯅ ꯍꯥꯏꯗꯤꯀꯣ, ꯑꯩꯈꯣꯏꯒꯤ ꯑꯩꯅ ꯀꯩꯅꯣꯒꯤ ꯃꯑꯣꯡꯗ ꯁꯦꯝꯈꯤꯕꯅꯦ, ꯍꯥꯏꯐꯦꯠ ꯁꯂꯥꯏ ꯇꯔꯦꯠꯀꯤ ꯀꯂꯔꯗꯨꯒꯤ, ꯑꯗꯨꯒꯤ ꯑꯦꯀꯣꯔꯗꯤꯡꯂꯤ ꯁꯨꯝ ꯁꯦꯝꯕꯅꯦꯀꯣ꯫ ꯑꯉꯥꯡ ꯑꯃꯗ ꯍꯥꯏꯔ ꯁꯦꯝꯕꯤꯌꯣꯅ ꯁꯦꯝꯈꯤꯕ ꯀꯩꯅꯣ ꯂꯩ ꯑꯩꯉꯣꯟꯗ ꯁꯨꯝ, ꯈꯔ ꯁ꯭ꯇꯣꯛ ꯈꯔ ꯂꯩꯍꯧꯕꯒꯤ ꯑꯩꯅ ꯃꯌꯥꯝꯗ ꯁꯤꯌꯔ ꯇꯧꯖꯔꯛꯄꯅꯦꯀꯣ꯫ ꯑꯗꯣ ꯃꯌꯥꯝ ꯑꯃ ꯂꯩꯀꯣ ꯀꯁꯇꯃꯥꯏꯁꯀꯤ ꯈ꯭ꯔꯤꯁꯇꯜꯁ ꯍꯥꯏꯔꯒꯗꯤ꯫ ꯂꯥꯛꯑꯒ ꯑꯗꯨꯝ ꯏꯁꯥꯒꯤ ꯑꯄꯥꯝꯕ ꯀꯥꯏ ꯍꯥꯏꯁꯦ, ꯈ꯭ꯔꯤꯁꯇꯜꯁꯦ ꯑꯩꯈꯣꯏꯅ R&D ꯇꯧꯔꯦꯅꯀꯣ ꯒꯨꯒꯜꯗ ꯀꯩꯗ, ꯑꯗꯨꯒ ꯁꯤꯁꯤ ꯍꯥꯞꯄꯤꯌꯨ ꯍꯥꯏꯔꯒ ꯁꯨꯝ ꯇꯧꯕ ꯌꯥꯅꯤꯀꯣ꯫ ꯁꯤꯁꯨ ꯁ꯭ꯇꯨꯗꯦꯟ ꯀꯁꯇꯃꯥꯏꯁꯅꯤꯀꯣ, ꯑꯉꯥꯡꯒꯤ ꯑꯣꯏꯅ ꯑꯩꯅ ꯁꯤꯗꯤ ꯂꯥꯁ ꯌꯔꯗꯒꯤ ꯁꯦꯝꯕꯅꯦ, ꯑꯗꯨꯝ ꯉꯁꯤ ꯐꯥꯎꯕꯗ ꯑꯗꯨꯝ ꯐꯖꯅ ꯑꯗꯨꯝ ꯑꯉꯥꯡꯉꯩꯒꯤ ꯑꯣꯏꯅ ꯂꯧꯅꯩꯀꯣ ꯄꯦꯔꯦꯟꯁꯈꯩꯅ꯫ ꯁꯤ ꯑꯉꯥꯡꯉꯩꯒꯤ ꯑꯣꯏꯅ ꯁꯤ ꯁꯤꯕꯁꯨ ꯌꯥꯏ꯫ ꯑꯗꯨꯒ ꯁꯤꯒꯤꯁꯤꯅ ꯑꯩꯅ ꯑꯅꯧꯕ ꯍꯟꯗꯛꯀꯤ ꯆꯍꯤꯒꯤ ꯑꯣꯏꯅ ꯁꯦꯝꯕ, ꯍꯟꯗꯛꯀꯤ ꯆꯍꯤ ꯍꯥꯏꯔꯒꯗꯤ ꯍꯧꯖꯤꯛ, ꯍꯟꯗꯛꯀꯤ ꯊꯥ 2 ꯃꯃꯥꯡꯗ ꯁꯦꯝꯍꯟꯕꯅꯤꯀꯣ ꯁꯤ ꯑꯅꯧꯕꯁꯤꯅ ꯑꯃꯨꯛ꯫ ꯑꯗꯣ ꯀꯁꯇꯃꯥꯏꯁ ꯕ꯭ꯔꯦꯁꯂꯦꯠꯀꯨꯝꯕꯁꯨ ꯑꯗꯨꯝ ꯀꯩꯅꯣ ꯇꯧꯕꯤꯕ ꯌꯥꯏꯀꯣ, ꯍꯥꯏꯗꯤ ꯁꯤꯕ ꯌꯥꯏꯀꯣ꯫ ꯁꯨꯝ ꯃꯆꯨꯁꯨ ꯑꯉꯥꯡꯒꯤ ꯑꯣꯏꯅ ꯍꯥꯏꯔꯗꯤ ꯐꯦꯁꯅꯦꯕꯜꯁꯨ ꯑꯣꯏꯕ ꯈꯔꯀꯣ, ꯃꯤꯅ ꯂꯥꯏꯒꯤ ꯇꯤꯟꯒꯤꯁꯨ ꯃꯥꯟꯗꯦꯅꯀꯣ ꯁꯤꯒꯨꯝꯕꯁꯤꯗꯤ꯫